IDPꯁꯤꯡ ꯑꯃꯗꯤ ꯃꯅꯤꯄꯨꯔꯒꯤ ꯂꯨꯞꯁꯤꯡꯅ ꯑꯀꯟꯕ ꯋꯥꯐꯝꯁꯤꯡ ꯄꯥꯡꯊꯣꯛꯄꯤꯒꯅꯨ ꯍꯥꯏꯗꯨꯅ ꯑꯀꯟꯕ ꯋꯥꯐꯝꯁꯤꯡ ꯊꯝꯂꯤꯕꯅ ꯂꯩꯉꯥꯛꯀꯤ ꯃꯥꯏꯀꯩꯗꯒꯤ IDPꯁꯤꯡ ꯑꯃꯗꯤ ꯂꯨꯞꯁꯤꯡ ꯑꯁꯤꯒ ꯋꯥꯔꯤ ꯁꯥꯟꯅꯔꯕ ꯃꯇꯨꯡꯗ ꯐꯖꯅ ꯑꯩꯈꯣꯏ ꯄꯥꯡꯊꯣꯛꯀꯦ ꯍꯥꯏꯔꯕꯁꯨ ꯄꯥꯡꯊꯣꯛꯄꯒꯤ ꯄ꯭ꯔꯣꯒ꯭ꯔꯥꯝ ꯑꯃ ꯁꯤꯟꯕ ꯃꯊꯧ ꯇꯥꯗꯕ꯭ꯔꯥ? ꯀꯔꯤꯒꯨꯝꯕ IDPꯁꯤꯡ ꯑꯃꯗꯤ ꯂꯨꯞꯁꯤꯡ ꯑꯁꯤꯒ ꯌꯥꯅꯕ ꯂꯩꯇꯅ ꯄꯥꯡꯊꯣꯛꯎꯔꯀꯥꯟꯗ ꯃꯗꯨꯗ ꯊꯣꯛꯂꯛꯄ ꯑꯐ ꯐꯠꯇꯗꯨꯅ ꯀꯅꯥꯅ ꯔꯦꯁꯄꯣꯟꯁꯤꯕꯤꯂꯤꯇꯤ ꯄꯨꯒꯗꯧꯔꯤꯕꯅꯣ ꯍꯥꯏꯕ ꯋꯥꯍꯪ ꯑꯃꯁꯨ ꯂꯥꯛꯇꯕ꯭ꯔꯥ? ꯑꯣꯖꯥ, ꯀꯃꯥꯏꯅ ꯌꯦꯡꯉꯤ ꯃꯁꯤ ꯃꯇꯥꯡꯁꯤꯗ? ꯀꯔꯝꯁꯦ ꯂꯩꯉꯥꯛꯁꯤ ꯃꯤꯌꯥꯝꯅꯗꯤ ꯗꯦꯃꯣꯀ꯭ꯔꯦꯇꯤꯛ ꯒꯚꯔꯟꯃꯦꯟ, ꯏꯂꯦꯛꯇꯦꯗ ꯒꯚꯔꯟꯃꯦꯟ, ꯑꯗꯩ ꯄꯣꯄꯨꯂꯔ ꯒꯚꯔꯟꯃꯦꯟ ꯌꯥꯝ ꯍꯥꯏ꯫ ꯑꯗꯣ ꯏꯂꯦꯛꯇꯦꯗ ꯒꯚꯔꯟꯃꯦꯟꯇꯨ ꯍꯧꯖꯤꯛ ꯂꯩꯇ꯭ꯔꯒꯁꯨ, ꯄ꯭ꯔꯁꯤꯗꯦꯟ ꯔꯨꯜ ꯂꯩꯔꯒꯁꯨ ꯆꯞ ꯃꯥꯟꯅꯩ, ꯍꯥꯃꯨ ꯍꯥꯃꯨꯅꯤ ꯑꯩꯈꯣꯏꯗꯗꯤ꯫ ꯑꯇꯣꯞꯄ ꯃꯥꯂꯦꯝꯒꯤ ꯃꯐꯝꯁꯤꯡꯗ ꯅꯠꯇ꯭ꯔꯀꯥꯟꯗ, ꯃꯥꯂꯦꯝꯒꯤ ꯑꯇꯣꯞꯄ ꯂꯩꯕꯥꯛꯁꯤꯡꯗ ꯅꯠꯇ꯭ꯔꯒꯁꯨ, ꯏꯟꯗꯤꯌꯥꯒꯤ ꯑꯇꯣꯞꯄ ꯁ꯭ꯇꯦꯠꯁꯤꯡꯗ ꯂꯩꯔꯤꯕ ꯒꯚꯔꯟꯃꯦꯟꯠꯁꯤꯡ ꯑꯁꯤꯒ ꯃꯥꯒꯤ ꯄꯕ꯭ꯂꯤꯛꯀ, ꯄꯤꯄꯜꯁꯀ ꯒꯚꯔꯟꯃꯦꯟꯠꯀ ꯂꯩꯅꯔꯤꯕ ꯃꯔꯤ, ꯑꯗꯨꯒ ꯑꯇꯩ ꯑꯇꯣꯞꯄ ꯁ꯭ꯇꯦꯠꯁꯤꯡꯗ ꯌꯦꯡꯁꯤ, ꯃꯅꯤꯄꯨꯔ ꯅꯠꯇꯕ, ꯑꯗ ꯁꯦ ꯈꯨꯗꯝ ꯑꯣꯏꯅ ꯍꯥꯏꯔꯀꯥꯟꯗ, ꯌꯥꯝ ꯑꯇꯣꯞꯄ ꯃꯦꯟꯂꯦꯟ ꯏꯟꯗꯤꯌꯥꯒꯤ ꯌꯦꯡꯉꯨꯔꯒꯁꯨ, ꯁꯦ ꯑꯩꯈꯣꯏꯒꯤ ꯌꯨꯝꯊꯪꯅꯔꯤꯕ ꯁ꯭ꯇꯦꯠꯁꯤꯡꯗ, ꯃꯤꯖꯣꯔꯥꯝꯗ ꯍꯦꯛꯇ ꯍꯥꯏꯔꯁꯤ, ꯈꯨꯗꯝ ꯑꯣꯏꯅ ꯇ꯭ꯔꯤꯄꯨꯔꯥꯗ ꯍꯦꯛꯇ ꯍꯥꯏꯔꯁꯤ, ꯅꯠꯇ꯭ꯔꯀꯥꯟꯗ ꯑꯩꯈꯣꯏꯒꯤ ꯅꯥꯒꯥꯂꯦꯟꯗꯕꯨ ꯑꯣꯏꯔꯣ, ꯌꯦꯡꯕ ꯃꯇꯝꯁꯤꯗ ꯂꯩꯔꯤꯕ ꯂꯩꯉꯥꯛꯁꯤꯡ ꯑꯁꯤ ꯄꯤꯄꯜꯁꯀꯤ, ꯃꯤꯌꯥꯝꯒꯤ ꯏꯍꯨꯜ, ꯃꯤꯌꯥꯝꯅ ꯄꯥꯝꯃꯤꯕ ꯊꯕꯛꯁꯤꯡ, ꯃꯤꯌꯥꯝꯒꯤ ꯑꯄꯥꯝꯕ, ꯒꯚꯔꯟꯃꯦꯟꯠ ꯍꯥꯏꯁꯤꯅ ꯂꯩꯔꯤꯁꯤ ꯃꯁꯇꯔ ꯅꯠꯇꯦꯕ ꯃꯣꯏꯁꯦ, ꯑꯗꯨꯒ ꯃꯤꯌꯥꯝꯁꯤꯅ ꯃꯤꯅꯥꯏ ꯃꯅꯥꯏ ꯅꯠꯇꯦꯕ꯫ ꯒꯚꯔꯟꯃꯦꯟꯠ ꯄꯥꯏꯔꯤꯕ ꯕ꯭ꯌꯨꯔꯣꯀ꯭ꯔꯦꯠ ꯑꯣꯐꯤꯁꯥꯔꯕꯨ ꯑꯣꯏꯔꯣ ꯅꯠꯇ꯭ꯔꯒ ꯃꯤꯅꯤꯁꯇꯔꯕꯨ ꯑꯣꯏꯔꯣ, ꯃꯌꯥꯝꯁꯦ ꯄꯤꯄꯜꯁꯀꯤ ꯃꯍꯨꯠ ꯁꯤꯜꯂꯀꯥꯟꯗ, ꯃꯤꯌꯥꯝꯒꯤ ꯃꯍꯨꯠ ꯁꯤꯜꯂꯀꯥꯟꯗ, ꯃꯤꯌꯥꯝꯒꯤꯗꯃꯛꯇ ꯃꯈꯣꯏꯁꯦ ꯁꯤꯜ ꯂꯥꯡꯅꯅꯕ, ꯃꯦꯅꯦꯖ ꯇꯧꯅꯅꯕꯒꯤꯗꯃꯛꯇ ꯊꯝꯕ ꯔꯤꯄ꯭ꯔꯖꯦꯟꯇꯦꯇꯤꯚ ꯃꯌꯥꯝꯅꯦ꯫ ꯑꯗꯨꯒꯤ ꯄꯣꯂꯤꯇꯤꯀꯦꯜ ꯔꯤꯄ꯭ꯔꯖꯦꯟꯇꯦꯇꯤꯚꯁꯤꯡ ꯑꯗꯨꯅ, ꯄꯣꯂꯤꯇꯤꯀꯦꯜ ꯑꯦꯛꯖꯤꯀ꯭ꯌꯨꯇꯤꯚꯁꯤꯡ ꯑꯗꯨꯅ ꯑꯩꯈꯣꯏꯅ ꯃꯇꯝ ꯃꯇꯝꯒꯤ ꯈꯟꯕꯒꯤ ꯋꯥꯅꯤ꯫ ꯑꯗꯨꯒ ꯄꯔꯃꯥꯅꯦꯟꯠ ꯑꯦꯛꯖꯤꯀ꯭ꯌꯨꯇꯤꯚ ꯑꯣꯏꯅ ꯂꯩꯔꯤꯕꯁꯤꯡ ꯑꯁꯤꯁꯨ ꯃꯤꯌꯥꯝꯒꯤ ꯇꯦꯛꯁ ꯄꯦꯌꯔꯁ ꯃꯅꯤꯅ, ꯃꯤꯌꯥꯝꯗꯒꯤ ꯌꯥꯍꯧꯕꯗꯒꯤ ꯍꯥꯏꯇꯥꯔꯦ, ꯑꯩꯈꯣꯏ ꯃꯤꯌꯥꯝꯅ ꯄꯤꯔꯤꯕ ꯇꯦꯛꯁ ꯃꯌꯥꯝꯁꯦ, ꯑꯩꯈꯣꯏꯅ ꯆꯤꯟ ꯁꯦꯡꯕꯗ ꯁꯤꯖꯤꯟꯅꯔꯤꯕ ꯇꯨꯠꯄꯦꯁꯄꯨ ꯑꯣꯏꯔꯣ, ꯁꯤꯗ ꯄꯤꯔꯤꯕ, ꯁꯤꯗꯒꯤ ꯍꯧꯔꯀꯥꯟꯗ ꯄꯤꯔꯤꯕ ꯇꯦꯛꯁ ꯃꯌꯥꯝꯁꯤꯗꯒꯤ ꯂꯥꯛꯄ ꯁꯦꯟꯐꯝꯗꯨꯗꯒꯤ ꯃꯈꯣꯏꯒꯤ ꯊꯥꯒꯤ ꯇꯣꯂꯣꯞ ꯄꯤꯔꯀꯥꯟꯗ ꯑꯩꯈꯣꯏꯅ ꯕ꯭ꯌꯨꯔꯣꯀ꯭ꯔꯦꯠ ꯑꯣꯐꯤꯁꯥꯔ ꯃꯌꯥꯝ ꯑꯃ, ꯅꯦꯛꯑꯀꯥꯟꯗ, ꯃꯈꯣꯏꯒꯤ ꯊꯝꯃꯀꯥꯟꯗ, ꯃꯈꯣꯏꯁꯦ ꯊꯕꯛꯁꯦ ꯂꯩꯕꯥꯛꯀꯤ ꯌꯥꯏꯐꯅꯕ ꯊꯕꯛ ꯇꯧꯅꯕꯒꯤꯗꯃꯛ ꯁꯤꯖꯤꯟꯅꯔꯤꯅꯦꯕ꯫ ꯃꯈꯣꯏꯒꯤ ꯑꯄꯥꯝꯕꯗꯨ ꯃꯤꯌꯥꯝꯗ ꯏꯝꯄꯣꯁ ꯇꯧꯅꯅꯕꯒꯤ ꯅꯠꯇꯦ꯫ ꯊꯝꯃꯤꯕ ꯕ꯭ꯌꯨꯔꯣꯀ꯭ꯔꯦꯠ ꯑꯣꯐꯤꯁꯥꯔ ꯃꯌꯥꯝ, ꯄꯥꯔꯃꯥꯅꯦꯟ ꯑꯦꯛꯖꯤꯀ꯭ꯌꯨꯇꯤꯚ ꯃꯌꯥꯝꯕꯨ ꯑꯣꯏꯔꯣ, ꯄꯣꯂꯤꯇꯤꯀꯦꯜ ꯑꯦꯛꯖꯤꯀ꯭ꯌꯨꯇꯤꯚ ꯃꯌꯥꯝꯕꯨ ꯑꯣꯏꯔꯣ, ꯇꯧꯔꯤꯁꯦ ꯃꯊꯪ ꯃꯊꯪ꯫ ꯑꯗꯣ ꯃꯅꯤꯄꯨꯔꯗꯗꯤ ꯀꯃꯥꯏꯅ ꯇꯧꯒꯦꯗ ꯍꯥꯏꯔꯤꯁꯤꯡꯁꯦ, ꯂꯣꯏꯅꯃꯛꯁꯦ they think that they are the masters, ꯑꯗꯨꯅ ꯄꯤꯄꯜꯁꯤꯡꯁꯤꯅ ꯁꯔꯚꯦꯟꯁꯅꯤ, ꯑꯗꯨꯒ ꯃꯈꯣꯏꯅ ꯃꯥꯁꯇꯔꯅꯤ, ꯃꯈꯣꯏꯅ ꯇꯧꯅꯤꯡꯕ ꯄꯣꯠꯇꯨ ꯇꯧꯕ ꯃꯇꯝꯗ ꯃꯤꯌꯥꯝꯅ ꯏꯟꯒꯗꯕꯅꯤ ꯍꯥꯏꯕꯒꯤ ꯑꯦꯇꯤꯆꯨꯠꯁꯤꯒ ꯂꯣꯏꯅꯅ ꯂꯩꯕꯥꯛ ꯉꯥꯛꯑꯦ, ꯂꯩꯕꯥꯛꯁꯦ ꯆꯂꯥꯏꯑꯦ꯫ ꯑꯗꯨꯒꯤ ꯄ꯭ꯔꯣꯕ꯭ꯂꯦꯝꯗꯨꯅꯦꯕ ꯑꯩꯈꯣꯏ ꯁꯤꯗ ꯂꯩꯔꯤꯁꯦ꯫ ꯑꯗꯨꯅ ꯁꯤꯗꯩꯁꯤꯗ ꯐꯦꯁꯇꯤꯚꯦꯜ, ꯁꯉꯥꯏ ꯐꯦꯁꯇꯤꯚꯦꯜ ꯍꯧꯔꯛꯄꯒꯤꯁꯦ ꯃꯃꯥꯡꯉꯩꯗ ꯑꯍꯥꯟꯕꯗ ꯁꯉꯥꯏ ꯐꯦꯁꯇꯤꯚꯦꯜꯁꯦ ꯍꯧꯗ꯭ꯔꯤꯉꯩꯗ 2008ꯇ ꯀꯩꯅꯣꯒꯤ ꯃꯇꯝꯗ ꯏꯕꯣꯕꯤꯅ ꯆꯤꯐ ꯃꯤꯅꯤꯁꯇꯔ ꯑꯣꯏꯔꯤꯉꯩ ꯃꯇꯝꯗꯨꯗ ꯃꯁꯤ ꯇꯨꯔꯤꯖꯝ ꯐꯦꯁꯇꯤꯚꯦꯜ ꯑꯣꯏꯅ ꯍꯧꯔꯛꯄꯅꯦꯕ꯫ ꯇꯨꯔꯤꯁ ꯃꯌꯥꯝ ꯑꯃ, ꯅꯦꯁꯅꯦꯜ ꯇꯨꯔꯤꯁ ꯑꯃꯗꯤ ꯏꯟꯇꯔꯅꯦꯁꯅꯦꯜ ꯇꯨꯔꯤꯁ ꯃꯌꯥꯝ ꯑꯃ ꯑꯦꯇ꯭ꯔꯦꯛ ꯇꯧꯅꯕꯒꯤꯗꯃꯛꯇ ꯃꯅꯤꯄꯨꯔꯗ ꯂꯥꯛꯑꯀꯥꯟꯗ, ꯂꯝ ꯀꯣꯏꯕ ꯂꯥꯛꯑꯀꯥꯟꯗ, ꯂꯥꯛꯀꯗꯧꯔꯤꯕ ꯇꯨꯔꯤꯁꯁꯤꯡꯗꯨꯗꯒꯤ ꯃꯗꯨꯒꯤ ꯑꯍꯦꯟꯕ, ꯃꯗꯨꯅ ꯁ꯭ꯇꯦꯠꯀꯤ ꯔꯦꯚꯤꯅ꯭ꯌꯨꯗ ꯀꯩꯅꯣ ꯇꯧꯅꯅꯕꯒꯤꯗꯃꯛ ꯍꯧꯔꯛꯈꯤꯕꯗꯣ꯫ ꯑꯗꯣ ꯃꯃꯩꯊꯪꯗ ꯃꯁꯤ ꯁꯉꯥꯏ ꯐꯦꯁꯇꯤꯚꯦꯜ ꯆꯨꯝꯅꯒꯤ ꯇꯨꯔꯤꯖꯝꯒꯤ ꯃꯍꯨꯠꯇꯨꯗꯒꯤ ꯇꯨꯔꯤꯖꯝꯗꯨꯒꯤ ꯁꯔꯨꯛꯇꯨꯒ ꯃꯄꯨꯡ ꯑꯣꯏꯅ ꯁꯤꯗ ꯁ꯭ꯇꯦꯠꯁꯤꯒꯤ ꯑꯦꯅꯤꯃꯦꯜꯁꯨ ꯑꯣꯏꯔꯤꯕ, ꯑꯗꯨꯒ ꯑꯇꯥꯡꯕ ꯁꯥ ꯑꯇꯣꯞꯄ ꯃꯐꯝꯗ ꯐꯪꯗꯕ ꯁꯥ ꯁꯉꯥꯏꯁꯤꯒꯤꯗ ꯗꯦꯗꯤꯀꯦꯠ ꯇꯧꯔꯀꯥꯟꯗ, ꯑꯗꯨꯒꯤ ꯐꯦꯁꯇꯤꯚꯦꯜꯁꯨ ꯇꯧꯔꯀꯥꯟꯗ, ꯇꯣꯉꯥꯟ ꯇꯣꯉꯥꯟꯕ ꯏꯟꯗꯁꯇ꯭ꯔꯤ ꯃꯌꯥꯝ ꯑꯃꯒꯤ ꯀꯩꯅꯣꯁꯤꯡꯁꯨ, ꯑꯩꯈꯣꯏꯒꯤ ꯇ꯭ꯔꯦꯗ ꯑꯦꯟ ꯏꯟꯗꯁꯇ꯭ꯔꯤꯒꯤ ꯀꯔꯤꯒꯤ ꯃꯌꯥꯝꯁꯤꯁꯨ ꯂꯥꯛꯀꯗꯧꯔꯤꯕ ꯃꯌꯥꯝꯗꯨꯗ ꯈꯪꯍꯟꯕ, ꯑꯗꯨꯒ ꯑꯇꯣꯞꯄ ꯂꯩꯕꯥꯛꯁꯤꯡꯗꯒꯤ ꯑꯩꯈꯣꯏꯒꯤ ꯇ꯭ꯔꯦꯗ ꯑꯦꯟ ꯀꯃꯔꯁꯀꯤ ꯀꯔꯤꯒꯤ ꯑꯦꯛꯇꯤꯚꯤꯇꯤꯁ ꯃꯌꯥꯝ ꯑꯃꯁꯨ ꯃꯐꯝꯁꯤꯗ ꯂꯥꯛꯍꯟꯗꯅ ꯈꯣꯠꯍꯟꯗꯅ ꯇꯧꯗꯅ, ꯈꯨꯗꯝ ꯑꯣꯏꯅ ꯊꯥꯏꯂꯦꯟꯗꯒꯤ ꯀꯔꯤꯗꯒꯤ ꯂꯥꯛꯇꯅ ꯇꯧꯗꯅ ꯇꯧꯔꯤꯁꯤꯅꯦꯕ꯫ ꯑꯗꯣ ꯃꯁꯤꯒꯤ ꯁꯉꯥꯏ ꯐꯦꯁꯇꯤꯚꯦꯜ ꯇꯧꯕꯁꯤꯒꯤ ꯀꯥꯟꯅꯕ ꯃꯌꯥꯝ ꯂꯩ, ꯂꯩꯇꯕ ꯅꯠꯇꯦꯕ꯫ ꯑꯗꯣ ꯑꯩꯈꯣꯏ ꯁꯤꯗꯗꯤ ꯉꯁꯥꯏꯒꯤ ꯃꯃꯤꯡꯗꯨꯃꯛꯇꯗ ꯐꯦꯁꯇꯤꯚꯦꯜ ꯑꯗꯣ ꯍꯥꯏꯔꯀꯥꯟꯗ ꯆꯨꯝꯅꯒꯤ ꯑꯩꯈꯣꯏꯒꯤ ꯍꯔꯥꯎ ꯀꯨꯝꯍꯩꯒꯤ ꯄꯣꯠꯇ ꯂꯣꯏꯅ ꯆꯠꯈꯤꯕ꯫ ꯑꯗꯨꯅ ꯍꯔꯥꯎ ꯀꯨꯝꯍꯩ ꯍꯧꯕꯗꯩꯁꯨ ꯑꯩꯈꯣꯏ ꯁꯤꯗꯩꯁꯤꯗ ꯑꯩꯈꯣꯏꯅ ꯃꯦꯂꯥꯗꯣ, ꯍꯔꯥꯎ ꯀꯨꯝꯍꯩ, ꯃꯦꯂꯥ, ꯏꯁꯩ ꯅꯣꯡꯃꯥꯏꯒꯤ ꯚꯥꯞꯇ, ꯁꯉꯥꯏ ꯐꯦꯁꯇꯤꯚꯦꯜ ꯍꯥꯏꯔꯒꯗꯤ ꯉꯁꯥꯏꯒꯤ ꯑꯩꯈꯣꯏꯒꯤ ꯂꯣꯀꯦꯜ ꯑꯥꯔꯇꯤꯁꯁꯤꯡꯒꯤ ꯅꯠꯇ꯭ꯔꯒ ꯃꯄꯥꯟꯗꯒꯤ ꯑꯐꯥꯎꯕ ꯑꯥꯔꯇꯤꯁ ꯃꯌꯥꯝ ꯑꯃ ꯅꯦꯛꯎꯔꯀꯥꯟꯗ ꯑꯩꯈꯣꯏꯒꯤ ꯏꯁꯩ ꯅꯣꯡꯃꯥꯏꯒꯤ ꯇꯧꯔꯒ ꯃꯤꯌꯥꯝꯁꯤꯅ ꯍꯔꯥꯎ ꯅꯨꯡꯉꯥꯏꯕꯒꯤ ꯀꯔꯤꯒꯤ ꯁꯤꯒꯤ ꯀꯩꯅꯣ ꯑꯃꯗ ꯁꯉꯥꯏ ꯐꯦꯁꯇꯤꯚꯦꯜꯁꯤꯒꯤ ꯇꯧꯕꯒꯤ ꯃꯥꯒꯤ ꯃꯆꯠ, ꯃꯥꯒꯤ ꯀꯦꯔꯦꯛꯇꯔꯗꯨꯗꯁꯨ ꯀꯗꯥꯏꯗꯅꯣ ꯑꯗꯨꯝ ꯀꯩꯅꯣ ꯑꯃꯗꯤ ꯆꯠꯈ꯭ꯔꯦꯕ꯫ ꯑꯇꯣꯞꯄꯁꯤꯡꯅ ꯇꯧꯅꯔꯤꯕ ꯄꯣꯠꯇꯨꯒ, ꯐꯦꯁꯇꯤꯚꯦꯜꯗ ꯐꯦꯁꯇꯤꯚꯦꯜꯒꯤ ꯄꯣꯠꯇ ꯆꯠꯈ꯭ꯔꯦꯕ꯫ ꯇꯁꯦꯡꯅ ꯃꯁꯤ ꯇꯧꯗꯅ ꯇꯨꯔꯤꯁ ꯃꯌꯥꯝ ꯑꯃ ꯑꯦꯇ꯭ꯔꯦꯛ ꯇꯧꯗꯅ ꯃꯈꯥ ꯇꯥꯅ ꯁꯉꯥꯏ ꯐꯦꯁꯇꯤꯚꯦꯜ ꯇꯧꯔꯤꯉꯩꯗꯨꯗꯅ ꯑꯃꯨꯛꯀ ꯍꯦꯟꯅ ꯇꯨꯔꯤꯁ ꯃꯌꯥꯝ ꯑꯃ ꯂꯥꯛꯇꯅ ꯇ꯭ꯔꯦꯗ ꯑꯦꯟ ꯀꯃꯔꯁꯀꯤ ꯃꯥꯒꯤ ꯊꯕꯛ ꯃꯌꯥꯝ ꯑꯃ ꯇꯧꯗꯅ ꯁ꯭ꯇꯦꯠꯀꯤ ꯔꯦꯚꯤꯅ꯭ꯌꯨꯁꯤ ꯍꯦꯟꯒꯠꯍꯟꯕ ꯌꯥꯅꯅꯕꯒꯤ, ꯑꯗꯨꯒ ꯑꯩꯈꯣꯏꯒꯤ ꯃꯤꯌꯥꯝꯁꯨ ꯑꯩꯈꯣꯏꯒꯤ ꯑꯦꯟꯇꯔꯄ꯭ꯔꯤꯅꯔꯁꯤꯡ, ꯁ꯭ꯇꯥꯔꯠ ꯑꯞꯁꯤꯡ ꯀꯩꯀꯩ ꯃꯌꯥꯝ ꯑꯃꯁꯨ ꯊꯕꯛ ꯄꯤꯗꯅ ꯈꯣꯠꯇꯅ ꯇꯧꯕꯒꯤ ꯄꯣꯠꯇꯨꯗꯗꯤ ꯑꯗꯣꯝꯗꯗꯤ ꯀꯌꯥ ꯃꯥꯏ ꯄꯥꯛꯈꯤꯗꯦ ꯍꯥꯏꯇꯥꯔꯦ ꯍꯧꯖꯤꯛ ꯐꯥꯎꯕꯗ꯫ ꯑꯗꯣ ꯑꯗꯨꯅ ꯏꯔꯥꯡꯁꯤ ꯂꯥꯛꯑꯀꯥꯟꯁꯤꯗꯗꯤ ꯍꯧꯖꯤꯛꯁꯦ ꯁꯤꯜꯂꯤꯁꯤꯅ ꯀꯃꯥꯏꯅ ꯇꯧꯅ ꯁꯤꯟꯒꯦ ꯍꯥꯏꯕ ꯃꯇꯝꯗ, ꯁꯤꯗꯩꯁꯤꯗ ꯃꯤꯠꯌꯦꯡ ꯑꯅꯤꯅꯤ ꯀꯥꯡꯕꯨ ꯃꯌꯥꯝ ꯑꯃꯅ ꯉꯁꯥꯏꯒꯤ ꯏꯀꯣꯅꯣꯃꯤꯛꯁꯦ ꯈꯨꯗꯝ ꯑꯣꯏꯅ ꯍꯧꯖꯤꯛ ꯍꯥꯏꯔꯦ, ꯃꯅꯤꯇꯦꯛꯁꯀꯤ ꯑꯦꯛꯁꯄꯣꯁꯤ ꯅꯤꯂꯀꯨꯊꯤꯗ ꯇꯧꯗꯧꯔꯤ, ꯑꯗꯒꯤ ꯃꯃꯥꯡꯗ ꯁꯤꯔꯣꯏ ꯐꯦꯁꯇꯤꯚꯦꯜ ꯇꯧꯏ, ꯑꯗꯨ ꯇꯧꯏ꯫ ꯑꯗꯨ ꯑꯣꯏꯇꯥꯔꯗꯤ ꯋꯥꯏ ꯅꯣꯠ ꯁꯉꯥꯏ ꯐꯦꯁꯇꯤꯚꯦꯜ ꯍꯥꯏꯗꯅ ꯒꯚꯔꯟꯃꯦꯟꯠ ꯑꯃꯗꯤ ꯃꯁꯤꯕꯨ ꯇꯧꯍꯟꯅꯤꯡꯕ ꯀꯥꯡꯕꯨꯅ ꯍꯥꯏ꯫ ꯑꯗꯣ ꯃꯤꯌꯥꯝꯅ ꯁꯤꯗ ꯆꯦꯂꯦꯟꯖ ꯇꯧꯔꯛꯏꯗꯤ, ꯃꯤꯌꯥꯝꯅ ꯁꯤꯗ ꯁꯤꯡꯅꯔꯛꯏꯗꯤ ꯀꯔꯤꯅꯣ ꯍꯥꯏꯕ ꯃꯇꯝꯗ, ꯁꯉꯥꯏ ꯐꯦꯁꯇꯤꯚꯦꯜꯁꯦ ꯁ꯭ꯇꯦꯠꯀꯤ ꯑꯇꯩ ꯑꯇꯣꯞꯄ ꯐꯦꯁꯇꯤꯚꯦꯜꯁꯤꯡꯗꯒꯤ ꯁ꯭ꯇꯦꯠꯅ ꯁꯤꯟꯕ ꯑꯇꯣꯞꯄ ꯑꯦꯛꯖꯤꯕꯤꯁꯟ ꯅꯠꯇ꯭ꯔꯒ ꯐꯦꯁꯇꯤꯚꯦꯜ ꯃꯌꯥꯝꯗꯨꯗꯒꯤ ꯈ꯭ꯋꯥꯏꯗꯒꯤ ꯆꯥꯎꯕ ꯐꯦꯁꯇꯤꯚꯦꯜ ꯑꯃꯅꯦꯕ꯫ ꯁꯤꯗꯩꯁꯤꯗ ꯆꯦꯟꯅꯔꯛꯏꯕ ꯄꯣꯠꯇꯤ ꯅꯨꯡꯒꯤ ꯍꯤꯗꯟ ꯑꯦꯖꯦꯟꯗꯥ ꯑꯃ ꯌꯥꯎꯕꯒꯤ ꯄꯣꯠꯁꯤ ꯃꯤꯌꯥꯝꯅ ꯎꯏꯌꯦ꯫ ꯍꯧꯖꯤꯛ ꯃꯅꯤꯄꯨꯔꯗ ꯅꯣꯔꯃꯦꯜꯁꯤ ꯁꯨꯡꯂꯩ ꯂꯩꯇꯕ, ꯁꯤꯗꯩꯁꯤꯗ ꯃꯩꯇꯩ ꯑꯃꯠꯇ ꯍꯧꯖꯤꯛ ꯀꯪꯂꯥꯇꯣꯟꯕꯤ ꯂꯥꯟꯕ ꯌꯥꯗꯦ, ꯁꯦ ꯃꯅꯤꯡꯂꯣꯝꯗ ꯀꯩꯊꯦꯜꯃꯥꯟꯕꯤ ꯂꯥꯟꯕ ꯉꯝꯗ꯭ꯔꯤ, ꯄꯂꯦꯟꯗꯒꯤ ꯍꯦꯟꯅ ꯂꯥꯟꯕ ꯌꯥꯗ꯭ꯔꯤ, ꯁꯦ ꯊꯧꯒꯥꯜꯆꯥꯎ ꯏꯈꯥꯏꯗꯒꯤ ꯍꯦꯟꯅ ꯂꯥꯟꯁꯤꯟꯕ ꯌꯥꯗ꯭ꯔꯤ, ꯑꯗꯩ ꯁꯦ ꯒ꯭ꯋꯥꯜꯇꯥꯕꯤ ꯌꯧꯅ ꯀꯩꯅꯣ ꯇꯧꯕ ꯌꯥꯗ꯭ꯔꯤ꯫ ꯁꯤꯒꯤ ꯃꯌꯥꯝꯁꯤꯒꯤ ꯃꯔꯛꯁꯤꯗꯩꯁꯤꯗ ꯅꯣꯔꯃꯦꯜꯁꯤ ꯂꯥꯛꯑꯦ ꯍꯥꯏꯁꯦ ꯀꯗꯥꯏꯗꯅꯣ? ꯑꯗꯨꯅ ꯁꯉꯥꯏ ꯐꯦꯁꯇꯤꯚꯦꯜ ꯁꯤꯟꯕꯁꯤꯒꯤ ꯃꯥꯒꯤ ꯀꯩꯅꯣꯁꯦ, ꯅꯨꯡꯒꯤ ꯃꯈꯣꯏꯒꯤ ꯑꯜꯇꯦꯔꯤꯌꯔ ꯃꯣꯇꯤꯞꯁꯦ ꯍꯥꯟꯅꯒꯤ ꯃꯥꯒꯤ ꯃꯣꯇꯤꯞꯇꯨ ꯅꯠꯇꯕ ꯒꯚꯔꯟꯃꯦꯟꯠ ꯇꯧꯗꯦ꯫ ꯒꯚꯔꯟꯃꯦꯟꯠꯅ ꯍꯧꯖꯤꯛ ꯀꯦꯝꯄꯦꯟ ꯇꯧꯔꯤꯕ, ꯄ꯭ꯔꯣꯄꯥꯒꯦꯟꯗꯥ ꯇꯧꯔꯤꯕ, ꯃꯦꯗꯤꯌꯥ ꯃꯦꯅꯦꯖ ꯇꯧꯔꯤꯕ, ꯄꯔꯁꯦꯞꯁꯟ ꯃꯦꯅꯦꯖ ꯇꯧꯔꯤꯕ, ꯁꯤꯗ ꯅꯦꯁꯅꯦꯜꯒꯤ ꯃꯦꯗꯤꯌꯥ ꯃꯌꯥꯝ ꯑꯃꯗ ꯀꯩꯗ ꯃꯅꯤꯄꯨꯔꯗ ꯅꯣꯔꯃꯦꯜꯁꯤ ꯍꯟꯖꯤꯜꯂꯛꯑꯦ, ꯍꯟꯖꯤꯜꯂꯛꯄ ꯍꯧꯔꯦ ꯍꯥꯏꯗꯅ, ꯑꯗꯨꯒ ꯄꯥꯔꯇꯤꯀꯨꯂꯔꯂꯤ ꯂꯩꯉꯥꯛ ꯄꯥꯏꯔꯤꯕ BJPꯅ ꯑꯃꯗꯤ BJPꯒ ꯂꯣꯏꯅꯔꯤꯕ ꯏꯚꯟ RSSꯄꯨ ꯑꯣꯏꯔꯣ, ꯑꯃꯕꯨ ꯑꯣꯏꯔꯣ, ꯃꯌꯥꯝꯁꯤꯅ ꯂꯣꯏꯅꯃꯛ ꯍꯥꯏꯔꯤꯁꯦ, ꯃꯅꯤꯄꯨꯔꯗ ꯍꯧꯖꯤꯛꯁꯦ ꯁꯥꯟꯇꯤ ꯍꯟꯖꯤꯜꯂꯛꯄ ꯍꯧꯔꯦ, ꯅꯣꯔꯃꯦꯜꯁꯤꯒꯤ ꯂꯝꯕꯤ, ꯅꯣꯔꯃꯦꯜꯁꯤ ꯂꯥꯛꯑꯦ ꯍꯥꯏ ꯈꯔ ꯑꯃꯅ, ꯑꯗꯩ ꯈꯔ ꯑꯃꯅ ꯑꯥꯔꯒꯨꯃꯦꯟꯠꯁꯦ ꯑꯩꯈꯣꯏ ꯅꯣꯔꯃꯦꯜꯁꯤ ꯂꯥꯛꯑꯦ ꯍꯥꯏꯕꯃꯛ ꯅꯠꯇꯦ, ꯑꯩꯈꯣꯏ ꯅꯣꯔꯃꯦꯜꯁꯤ ꯂꯥꯛꯄ ꯍꯧꯔꯦ ꯍꯥꯏꯕꯅꯤ, ꯂꯤꯝꯄꯤꯡ ꯕꯦꯛꯅꯤ, ꯑꯗꯨꯅꯤ ꯀꯥꯏꯅ ꯁꯤꯗꯩꯁꯤꯗ ꯋꯥꯍꯩ ꯋꯥꯇꯥ ꯂꯩꯊꯣꯛ ꯂꯩꯁꯤꯟ ꯇꯧꯗꯅ, ꯑꯗꯨꯝ RSSꯀ ꯆꯝꯅꯕ RSSꯀꯤ ꯃꯤꯁꯤꯡ, ꯏꯚꯟ ꯁ꯭ꯇꯦꯠꯀꯤ ꯇꯤꯚꯤ, ꯃꯅꯤꯄꯨꯔꯒꯤ ꯂꯣꯀꯦꯜ ꯃꯦꯗꯤꯌꯥꯒꯤ ꯇꯤꯚꯤ ꯗꯤꯁꯀꯁꯟꯗ ꯀꯩꯗ ꯑꯗꯨꯝ ꯑꯗꯨꯃꯥꯏꯅꯒ ꯊꯩꯗꯣꯛꯑꯀꯥꯟꯗ ꯉꯥꯡꯕ ꯃꯤꯁꯨ ꯑꯗꯨꯝ ꯌꯥꯎꯗꯕ ꯅꯠꯇꯦ, ꯌꯥꯎꯏ꯫ ꯑꯗꯨꯕꯨ ꯁꯤ ꯂꯣꯏ ꯈꯪꯉꯤ ꯂꯩꯕꯥꯛ ꯃꯤꯌꯥꯝ, ꯂꯣꯏ ꯈꯪꯕ ꯄꯣꯠꯅꯤ꯫ ꯑꯗꯨꯅ ꯅꯣꯔꯃꯦꯜꯁꯤ ꯂꯥꯛꯇ꯭ꯔꯤꯕ ꯄꯣꯠꯇꯨ ꯅꯣꯔꯃꯦꯜꯁꯤ ꯂꯥꯛꯑꯦ ꯍꯥꯏꯅꯅꯕ ꯍꯣꯠꯅꯕꯒꯤ, ꯅꯣꯔꯃꯦꯜꯁꯤ ꯂꯥꯛꯄꯗꯨꯒꯤ ꯈꯨꯗꯝ ꯑꯃ ꯑꯣꯏꯅ ꯁꯉꯥꯏ ꯐꯦꯁꯇꯤꯚꯦꯜꯁꯦ ꯇꯧꯕꯒꯤ ꯄꯣꯠ ꯑꯃ ꯆꯦꯟꯅꯔꯤꯑꯕ ꯁꯤꯗꯩꯁꯤꯗ꯫ ꯑꯗꯨꯅꯦꯕ ꯂꯩꯕꯥꯛ ꯃꯤꯌꯥꯝꯅ, ꯃꯅꯤꯄꯨꯔꯒꯤ ꯁꯤꯚꯤꯜ ꯁꯣꯁꯥꯏꯇꯤ ꯃꯌꯥꯝꯅ ꯑꯣꯕꯖꯦꯛ ꯇꯧꯔꯤꯕ, ꯁꯤꯡꯅꯔꯤꯕ, ꯃꯗꯨ ꯆꯦꯂꯦꯟꯖ ꯇꯧꯔꯤꯕ, ꯁꯉꯥꯏ ꯐꯦꯁꯇꯤꯚꯦꯜ ꯄꯥꯡꯊꯣꯛꯄ ꯌꯥꯔꯣꯏ ꯍꯥꯏꯔꯤꯕꯗꯤ ꯑꯗꯨꯅꯦꯕ꯫ IDPs ꯃꯌꯥꯝ ꯑꯃ ꯉꯁꯤ ꯃꯁꯥꯒꯤ ꯃꯌꯨꯝꯗ ꯍꯟꯖꯤꯟꯕ ꯉꯝꯗ꯭ꯔꯤ, ꯍꯟꯖꯤꯟꯕ ꯌꯥꯗ꯭ꯔꯤ꯫ ꯁꯦ ꯉꯔꯥꯡ ꯅꯍꯥꯟꯃꯛꯇꯗ ꯗꯣꯂꯥꯏꯊꯥꯕꯤꯒꯤ ꯀꯔꯤꯒꯤ ꯑꯗꯨꯝ ꯀꯩꯅꯣ ꯇꯧꯔꯤ, ꯑꯗꯨꯒ ꯁꯦ ꯀꯩꯅꯣꯒꯤ ꯃꯌꯥꯝ ꯑꯃ ꯆꯠꯄ ꯉꯝꯗꯕ ꯀꯩꯅꯣ ꯃꯌꯥꯝ ꯑꯃ ꯂꯩꯔꯤ꯫ ꯑꯗ IDPꯁꯤꯡꯒꯤ ꯆꯥꯅꯅꯕꯒꯤ ꯀꯩꯅꯣ ꯂꯩꯇ꯭ꯔꯤ꯫ ꯃꯌꯨꯝꯗ, ꯃꯥꯏ ꯃꯥꯏ ꯃꯌꯨꯝ, ꯃꯥꯏ ꯃꯥꯏꯒꯤ ꯂꯩꯀꯥꯏ, ꯃꯔꯩꯀꯥꯏ, ꯃꯌꯨꯝ ꯍꯤꯡꯒꯣꯜꯁꯤꯡꯗꯨꯗ ꯍꯟꯖꯤꯟꯕ ꯌꯥꯗꯕ ꯂꯩꯔꯤꯕ, ꯑꯩꯈꯣꯏ ꯀꯅꯥꯃꯠꯇꯅ ꯁꯤꯗꯩꯁꯤꯗ ꯀꯪꯂꯥꯇꯣꯡꯕꯤ ꯂꯥꯟꯅ ꯆꯠꯄ ꯌꯥꯗ꯭ꯔꯤꯕ ꯁꯤꯒꯤ ꯃꯇꯝꯁꯤꯗ ꯇꯧꯒꯗꯧꯔꯤꯕ ꯁꯉꯥꯏ ꯐꯦꯁꯇꯤꯚꯦꯜꯁꯤ ꯀꯅꯥꯒꯤꯗꯃꯛꯇꯅꯣ ꯍꯥꯏ? ꯐ꯭ꯌꯨ, ꯉꯁꯥꯏꯒꯤ handful of people, handful of ꯉꯁꯥꯏꯒꯤ ꯕꯤꯖꯤꯅꯦꯁ ꯄꯥꯔꯁꯟ, ꯃꯅꯤꯄꯨꯔꯒꯤ ꯃꯤꯑꯣꯏ ꯈꯔꯒꯤ ꯀꯩꯅꯣꯗꯨ ꯇꯧꯅꯅꯕꯒꯤꯔ? ꯁꯉꯥꯏ ꯐꯦꯁꯇꯤꯚꯦꯜꯁꯦ ꯐꯔꯦ, ꯇꯧꯗꯧꯔꯤꯁꯤꯗ ꯁꯤꯗ ꯂꯥꯛꯇꯅ ꯁꯉꯥꯏ ꯐꯦꯁꯇꯤꯚꯦꯜꯁꯦ ꯇꯧꯗꯅ ꯁꯤꯗꯩꯁꯤꯗ ꯏꯟꯗꯁꯇ꯭ꯔꯤ ꯃꯄꯥꯟꯒꯤ ꯁꯤꯗꯩꯁꯤꯗ ꯍꯟꯗꯛꯀꯤ ꯁꯉꯥꯏ ꯐꯦꯁꯇꯤꯚꯦꯜꯁꯤꯗ ꯇꯧꯗꯅ ꯏꯟꯇꯔꯅꯦꯁꯅꯦꯜ ꯇꯨꯔꯤꯁ ꯃꯌꯥꯝ ꯑꯃ, ꯑꯇꯩ ꯃꯩꯇꯩꯁꯤꯡꯁꯤꯅ ꯀꯪꯂꯥꯇꯣꯡꯕꯤ ꯂꯥꯟꯗꯅ ꯆꯠꯄ ꯉꯝꯗ꯭ꯔ ꯐꯥꯎꯕꯗ ꯁꯤꯗꯩꯁꯤꯗ ꯏꯟꯇꯔꯅꯦꯁꯅꯦꯜ ꯇꯨꯔꯤꯁ ꯃꯌꯥꯝ ꯑꯃ, ꯐꯣꯔꯦꯟ ꯇꯨꯔꯤꯁ ꯁꯤ 1000 ꯂꯥꯛꯇꯅ, ꯍ꯭ꯌꯨꯖ ꯑꯦꯃꯥꯎꯟꯠ ꯑꯃ ꯃꯅꯤꯄꯨꯔꯗ ꯁꯤꯗ ꯂꯤꯁꯤꯡ ꯂꯥꯛꯇꯅ, ꯅꯠꯇ꯭ꯔꯒ ꯗꯣꯃꯦꯁꯇꯤꯛ ꯇꯨꯔꯤꯁ, ꯏꯟꯗꯤꯌꯥꯒꯤ ꯑꯇꯣꯞꯄ ꯁ꯭ꯇꯦꯠꯁꯤꯡꯗꯒꯤ ꯀꯔꯤꯗꯒꯤ ꯇꯨꯔꯤꯁ ꯂꯤꯁꯤꯡ ꯂꯤꯁꯤꯡꯅ ꯈꯨꯖꯤꯡ ꯑꯣꯏꯔꯒ ꯂꯥꯛꯇꯅ, ꯁꯤꯗꯩꯁꯤꯗ ꯔꯦꯚꯤꯅ꯭ꯌꯨꯁꯦ ꯍꯟꯗꯛꯀꯤ ꯁꯉꯥꯏ ꯐꯦꯁꯇꯤꯚꯦꯜ ꯇꯧꯗꯅ ꯃꯅꯤꯄꯨꯔꯒꯤ ꯔꯦꯚꯤꯅ꯭ꯌꯨꯁꯦ ꯀ꯭ꯔꯣꯔ 1000 ꯅꯠꯇ꯭ꯔꯒ ꯀ꯭ꯔꯣꯔ ꯑꯗꯨ ꯐꯪꯗꯧꯔꯦ, ꯀ꯭ꯔꯣꯔ 500 ꯍꯦꯟꯅ ꯂꯥꯛꯀꯗꯧꯔꯦ꯫ ꯑꯗꯨꯅ ꯃꯁꯤ ꯉꯁꯥꯏꯒꯤ IDPꯁꯤꯡꯁꯤꯒꯤ ꯔꯤꯍꯦꯕꯤꯂꯤꯇꯦꯁꯟꯗ ꯃꯁꯤ ꯀꯥꯟꯅꯕ ꯄꯤꯗꯣꯏꯅꯤ꯫ ꯉꯁꯤ ꯆꯍꯤ ꯏꯔꯥꯡ ꯃꯅꯨꯡꯁꯤꯗ ꯊꯕꯛ ꯁꯨꯐꯝ ꯅꯣꯝꯐꯝ ꯈꯪꯈꯤꯗ꯭ꯔꯕ ꯃꯌꯥꯝ ꯑꯁꯤꯒꯤ ꯀꯩꯅꯣ ꯈꯔꯗ ꯑꯣꯏꯔꯁꯨ ꯀꯥꯟꯅꯒꯗꯧꯔꯤꯅꯤ ꯀꯥꯏꯅ ꯃꯗꯨꯒꯤ ꯑꯦꯁ꯭ꯌꯣꯔ ꯇꯧ ꯉꯝꯕ꯭ꯔꯥ? ꯄꯨꯝꯅꯃꯛꯁꯦ ꯑꯝꯇ ꯅꯠꯇꯦ, ꯄꯨꯝꯅꯃꯛꯁꯦ ꯑꯝꯇ ꯌꯥꯎꯗꯦ꯫ ꯑꯗꯨꯅꯅꯦꯕ ꯃꯤꯌꯥꯝꯅ ꯍꯧꯖꯤꯛ ꯍꯥꯏꯔꯤꯁꯦ, ꯁꯉꯥꯏ ꯐꯦꯁꯇꯤꯚꯦꯜꯁꯦ ꯀꯔꯤꯅꯣ ꯇꯧꯗꯣꯔꯤꯕ? ꯁꯉꯥꯏ ꯒꯚꯔꯟꯃꯦꯟꯠꯅ ꯇꯧꯅꯤꯡꯉꯤꯕ, ꯒꯚꯔꯟꯃꯦꯟꯠꯅ ꯍꯧꯖꯤꯛ ꯃꯤꯌꯥꯝꯅ ꯌꯥꯔꯣꯏ ꯍꯥꯏꯅ ꯍꯥꯏꯅ ꯇꯧꯔꯤꯁꯤꯗ ꯉꯁꯥꯏꯒꯤ ꯅꯋꯥ ꯂꯧꯗꯦ, ꯑꯩꯈꯣꯏꯅ ꯇꯧꯅꯤꯡꯕ, ꯒꯚꯔꯟꯃꯦꯟꯠꯅ ꯇꯧꯒꯦꯅ ꯇꯧꯕ ꯃꯇꯝꯗ ꯅꯣꯏꯅ ꯀꯩꯗꯧꯒꯗꯧꯔꯤꯒꯦ ꯍꯥꯏꯕꯒꯤ ꯑꯦꯇꯤꯆꯨꯠ ꯑꯃ ꯑꯗꯨꯝ ꯌꯥꯎꯔꯤꯕ꯫ ꯃꯔꯛꯁꯤꯗ ꯒꯚꯔꯟꯃꯦꯟꯠꯀꯤ ꯃꯥꯏꯀꯩꯗꯒꯤ ꯃꯔꯛꯁꯤꯗ ꯑꯦꯡꯒꯦꯖ ꯇꯧꯗꯅ ꯁꯤꯚꯤꯜ ꯁꯣꯁꯥꯏꯇꯤ ꯑꯣꯔꯒꯅꯥꯏꯖꯦꯁꯟꯒꯤ ꯀꯔꯤꯒꯤ ꯃꯌꯥꯝꯗꯨ ꯋꯥꯔꯤ ꯁꯥꯟꯅꯗꯅ, "ꯑꯩꯈꯣꯏꯅ ꯇꯧꯗꯧꯔꯤꯁꯤꯗꯤ ꯁꯤꯅꯤ" ꯍꯥꯏꯗꯅ ꯁꯤꯚꯤꯜ ꯁꯣꯁꯥꯏꯇꯤꯒꯤ ꯂꯤꯗꯔꯁꯤꯡ ꯅꯠꯇ꯭ꯔꯒ ꯃꯤꯌꯥꯝꯁꯤꯡꯁꯦ ꯑꯦꯡꯒꯦꯖ ꯇꯧꯕꯒꯤ ꯋꯥꯔꯤ ꯋꯥꯇꯥꯏ ꯇꯧꯕꯒꯤ ꯄꯣꯠꯁꯨ ꯍꯧꯖꯤꯛ ꯐꯥꯎꯕ ꯂꯩꯇꯦꯕ, ꯎꯗꯦ꯫ ꯑꯗꯨꯅ ꯑꯗꯨꯝ ꯇꯥꯛꯑꯦꯕ ꯑꯦꯇꯤꯆꯨꯠꯇꯣ, ꯒꯚꯔꯟꯃꯦꯟꯠꯀꯤ ꯑꯦꯇꯤꯆꯨꯠꯁꯤ ꯀꯔꯤꯅꯣ ꯍꯥꯏꯕ ꯃꯇꯝꯗ, ꯒꯚꯔꯟꯃꯦꯟꯠꯅ ꯇꯧꯅꯤꯡꯕ ꯇꯧꯅꯤ, ꯅꯣꯏꯅ ꯃꯤꯌꯥꯝꯅ ꯄꯉꯥꯡ ꯉꯥꯡꯖꯕ ꯄꯪꯇꯧ ꯇꯧꯕ ꯋꯥꯅꯤ, ꯑꯩꯈꯣꯏꯅ ꯁꯤꯗꯩꯁꯤꯗ ꯇꯧꯕꯗ ꯅꯣꯏ ꯀꯩꯗꯧꯗꯧꯔꯤꯒꯦ ꯍꯥꯏꯕꯒꯤ ꯑꯦꯇꯤꯆꯨꯠ ꯑꯃ ꯌꯥꯎꯕꯗꯧꯅ ꯇꯧꯏ꯫ ꯑꯗꯨꯒꯤ ꯑꯦꯇꯤꯆꯨꯠꯇꯨꯗꯅꯦꯕ ꯑꯃꯨꯛ ꯍꯦꯟꯅ ꯃꯤꯌꯥꯝꯅ ꯆꯦꯂꯦꯟꯖ ꯇꯧꯕ ꯍꯦꯜꯂꯛꯀꯗꯧꯔꯤꯕ ꯄꯣꯠꯁꯦ꯫ ꯑꯗꯨꯅ ꯒꯚꯔꯟꯃꯦꯟꯠꯅ ꯋꯥꯈꯜ ꯇꯧꯕ ꯑꯃ ꯆꯪꯉꯤ꯫ ꯋꯦꯗꯔ PR government ꯑꯣꯏꯒꯦꯔꯥ, ꯏꯂꯦꯛꯇꯦꯗ ꯉꯁꯥꯏꯒꯤ MLA ꯃꯌꯥꯝ ꯇꯧꯔꯒ ꯁꯦꯝꯕ ꯒꯚꯔꯟꯃꯦꯟꯠ ꯑꯣꯏꯒꯦꯔꯥ, ꯆꯞ ꯃꯥꯟꯅꯩ, ꯍꯥꯃꯨ ꯍꯥꯃꯨ ꯉꯥꯛꯇꯅꯤ꯫ ꯁꯤꯒꯤ ꯃꯇꯥꯡꯗꯗꯤ ꯂꯣꯏꯅꯃꯛ ꯁꯤꯗꯩꯁꯤꯗ ꯈꯦꯠꯅꯕ ꯀꯩꯁꯨ ꯂꯩꯇꯦ꯫ ꯑꯗꯨꯒ ꯀꯩꯅꯣ ꯒꯚꯔꯟꯃꯦꯟꯠ ꯂꯩꯔꯝꯃꯒꯁꯨ ꯑꯗꯨꯝ ꯇꯧꯅ ꯇꯧꯔꯛꯀꯅꯤ, ꯑꯗꯨꯒ ꯑꯃ ꯇꯧꯔꯁꯨ ꯑꯗꯨꯝ ꯇꯧꯅꯤ꯫ ꯑꯗꯨꯒ ꯂꯩꯔꯤꯕ ꯀꯩꯅꯣꯁꯤꯡꯁꯤ ꯌꯥꯝꯅ ꯃꯑꯣꯡ ꯇꯥꯗꯕ ꯍꯥꯏꯇꯥꯔꯦ꯫ ꯂꯩꯔꯤꯕ ꯍꯧꯖꯤꯛꯀꯤ ꯒꯚꯔꯟꯃꯦꯟꯠꯀꯤ ꯊꯕꯛ ꯈꯨꯇꯧ, ꯒꯚꯔꯟꯃꯦꯟꯠꯀꯤ ꯑꯦꯇꯤꯆꯨꯠꯁꯤꯗꯤ ꯍꯣꯡꯗꯦ꯫ ꯑꯗꯨꯅ ꯑꯃꯨꯛꯀꯁꯨ ꯁꯤꯗꯩꯁꯤꯗ ꯍꯥꯏꯅꯤꯡꯉꯤꯗꯤ ꯀꯔꯤꯅꯣ ꯍꯥꯏꯕ ꯃꯇꯝꯗ, ꯉꯝꯈꯤꯕꯗꯤ ꯌꯥꯏ ꯒꯚꯔꯟꯃꯦꯟꯠꯅ ꯃꯃꯤꯡꯒꯤ ꯑꯣꯏꯗꯅ ꯁꯉꯥꯏ ꯐꯦꯁꯇꯤꯚꯦꯜ ꯇꯧꯔꯦ ꯍꯥꯏꯗꯅ ꯃꯃꯤꯡꯒꯤ ꯑꯣꯏꯅ ꯇꯧꯈꯤꯕ ꯌꯥꯏ꯫ ꯑꯗꯨꯒ ꯑꯩꯈꯣꯏꯒꯤ ꯃꯤꯌꯥꯝꯒꯤ ꯃꯔꯛꯇꯁꯨ ꯑꯩꯈꯣꯏꯒꯤꯁꯤ ꯀꯃꯥꯏꯅ ꯇꯧꯒꯦ ꯍꯥꯏꯕ ꯃꯇꯝꯗ, ꯃꯅꯤꯄꯨꯔꯒꯤ ꯄꯥꯔꯇꯤꯀꯨꯂꯔꯂꯤ ꯇꯝꯄꯥꯛꯇ ꯂꯩꯔꯤꯕ ꯃꯤꯁꯤꯡ ꯑꯁꯤꯒꯤ ꯃꯥꯏꯟꯁꯦꯠꯁꯤꯁꯨ ꯀꯃꯥꯏꯅ ꯇꯧꯒꯦ ꯍꯥꯏꯕ ꯃꯇꯝꯗ, ꯁꯤ ꯑꯋꯥꯕꯗ ꯇꯥꯔꯤꯕ, ꯍꯛꯊꯦꯡꯅꯔꯤꯕ IDPꯁꯤꯡ ꯃꯌꯥꯝ ꯑꯃꯅ ꯇꯧꯍꯟꯅꯤꯡꯗꯦ꯫ ꯃꯔꯝꯗꯤ ꯀꯩꯅꯣ, ꯃꯈꯣꯏ ꯋꯥꯔꯤ ꯑꯃ ꯇꯧꯔꯤ꯫ ꯑꯗꯨꯒ ꯁꯤꯚꯤꯜ ꯁꯣꯁꯥꯏꯇꯤ ꯑꯣꯔꯒꯅꯥꯏꯖꯦꯁꯟ ꯃꯌꯥꯝ ꯑꯃꯁꯨ ꯇꯧꯍꯟꯅꯤꯡꯗ꯭ꯔꯤꯁꯤꯒꯤ ꯃꯔꯝꯗꯤ ꯉꯁꯥꯏ ꯑꯩꯅ ꯍꯥꯏꯔꯤꯕ ꯃꯔꯝ ꯃꯌꯥꯝꯗꯨꯅꯤ꯫ ꯉꯁꯥꯏ ꯍꯧꯖꯤꯛ ꯍꯥꯏꯔꯤꯁꯦ ꯃꯣꯏꯅ ꯍꯥꯏ, ꯁꯤꯒꯤ ꯇꯧꯔꯤꯕꯁꯤꯗ ꯃꯅꯤꯄꯨꯔꯁꯦ ꯅꯣꯔꯃꯦꯜ ꯑꯣꯏꯔꯦ ꯍꯥꯏꯕꯁꯤ ꯎꯠꯅꯕ ꯍꯣꯠꯅꯕꯗꯣ, ꯑꯗꯨꯅ ꯍꯦꯟꯅ ꯌꯥꯝꯅ ꯀꯩꯅꯣ ꯇꯧꯕꯗꯧꯅ ꯇꯧꯕꯒꯤ ꯃꯑꯣꯡꯗꯨꯗꯅꯦꯕ ꯇꯧꯔꯤꯁꯦ꯫ ꯑꯗꯨꯅ ꯁꯤꯒꯤꯁꯦ ꯉꯝꯃꯦ ꯍꯥꯏꯗꯅ ꯇꯧꯔꯒꯁꯨ, ꯁꯤꯗꯩꯁꯤꯗ ꯁꯤꯒꯤ ꯃꯔꯛꯁꯤꯗ ꯑꯗꯨꯝ ꯍꯌꯦꯡ ꯁꯉꯥꯏ ꯐꯦꯁꯇꯤꯚꯦꯜꯁꯦ ꯒꯚꯔꯟꯃꯦꯟꯠꯅ ꯅꯝꯐꯨꯗ ꯇꯧꯁꯟꯈ꯭ꯔꯕ ꯃꯇꯝ ꯑꯗꯨꯗ ꯀꯃꯥꯏꯅ ꯇꯧꯒꯦꯗ, ꯑꯩꯈꯣꯏ ꯃꯤꯌꯥꯝꯒꯤ ꯃꯔꯛꯇꯒꯤꯁꯨ ꯑꯗꯨꯝ ꯉꯁꯥꯏꯒꯤ ꯒꯚꯔꯟꯃꯦꯟꯠꯅ ꯇꯧꯔꯤꯕ ꯄꯣꯠꯇꯣ ꯑꯗꯨꯗꯩꯗꯨꯗ ꯀꯔꯤ ꯍꯥꯏꯇꯥꯔꯦ, ꯑꯩꯈꯣꯏꯒꯤ ꯃꯤꯌꯥꯝꯁꯦ ꯍꯦꯟꯅ ꯍꯔꯥꯎ ꯃꯊꯣꯏ ꯀꯥꯅꯤꯡꯕ ꯍꯥꯏꯒꯗ꯭ꯔꯥ, ꯍꯦꯟꯅ ꯀꯨꯝꯍꯩ ꯍꯔꯥꯎꯁꯤꯗ ꯍꯦꯟꯅ ꯀꯩꯅꯣ ꯇꯧꯕ ꯍꯥꯏꯒꯗ꯭ꯔꯥ, ꯑꯗꯨꯗ ꯑꯗꯨꯝ ꯂꯥꯏꯔꯦꯟ ꯃꯇꯨꯡ ꯉꯥꯏꯟꯕꯗꯧꯅ ꯒꯚꯔꯟꯃꯦꯟꯠꯅ ꯇꯧꯔꯤꯕ ꯁꯉꯥꯏ ꯐꯦꯁꯇꯤꯚꯦꯜꯗꯨꯗ ꯆꯤꯛꯅ ꯆꯥꯏꯅꯕ ꯉꯝꯗꯅ ꯍꯨꯞꯆꯜꯂꯛꯄ ꯃꯤꯌꯥꯝꯁꯨ ꯑꯗꯨꯝ ꯑꯩꯈꯣꯏꯒꯤ ꯃꯔꯛꯇ ꯌꯥꯎꯔꯛꯀꯅꯤ꯫ ꯑꯩꯈꯣꯏꯒꯤ ꯃꯤꯌꯥꯝꯁꯤꯒꯤ ꯋꯥꯈꯜ ꯇꯥꯗꯕ ꯍꯥꯏꯒꯗ꯭ꯔꯥ, ꯉꯁꯥꯏꯒꯤ ꯂꯥꯛꯏꯕ ꯐꯤꯕꯝꯗꯨꯒꯤ ꯃꯇꯨꯡ ꯏꯟꯅ ꯑꯩꯈꯣꯏ ꯀꯔꯤ ꯇꯧꯒꯗꯒꯦ ꯍꯥꯏꯕꯁꯤ, ꯁꯤ ꯑꯃꯨꯛ ꯑꯃꯨꯛ ꯆꯃꯝꯅꯕ, ꯑꯃꯨꯛ ꯑꯃꯨꯛ ꯑꯩꯈꯣꯏꯒꯤ ꯂꯝꯃꯨꯛꯅꯕꯁꯦ ꯑꯩꯈꯣꯏꯒꯤ ꯃꯤꯌꯥꯝꯒꯤ ꯃꯔꯛꯇ ꯌꯥꯝꯅ ꯌꯥꯎꯏ꯫ ꯑꯗꯨꯅ ꯁꯤ ꯃꯤꯌꯥꯝꯅ ꯇꯧꯍꯟꯅꯤꯡꯗ꯭ꯔꯤꯁꯦ, ꯇꯧꯍꯟꯅꯤꯡꯗꯕ ꯇꯥꯔꯒꯗꯤ ꯒꯚꯔꯟꯃꯦꯟꯠꯅ ꯇꯧꯔꯤꯁꯦ ꯃꯥꯏ ꯄꯥꯛꯍꯜꯂꯣꯏꯒꯦ꯫ ꯑꯩꯈꯣꯏꯅ ꯆꯦꯂꯦꯟꯖ ꯇꯧꯔꯤꯁꯤ ꯉꯁꯥꯏꯒꯤ ꯏꯟꯗꯁꯇ꯭ꯔꯤ, ꯉꯁꯥꯏꯒꯤ ꯁꯉꯥꯏ ꯐꯦꯁꯇꯤꯚꯦꯜꯁꯦ ꯇꯧꯕ ꯃꯇꯝꯗ ꯀꯥꯟꯅꯕ ꯐꯪꯒꯗꯧꯔꯤꯕ ꯏꯟꯗꯁꯇ꯭ꯔꯤ ꯃꯌꯥꯝꯗꯣ, ꯃꯈꯣꯏꯒꯤ ꯀꯥꯟꯅꯕꯗꯨꯗ ꯃꯤꯀꯥꯔꯨꯕ ꯅꯠꯇꯦꯕ ꯃꯤꯌꯥꯝꯅ ꯍꯥꯏꯔꯤꯁꯦ꯫ ꯁꯉꯥꯏ ꯐꯦꯁꯇꯤꯚꯦꯜꯁꯤꯒꯤ ꯃꯤꯡꯗ ꯃꯅꯤꯄꯨꯔꯁꯦ ꯅꯣꯔꯃꯦꯂꯥꯏꯁ ꯇꯧꯔꯦ, ꯅꯣꯔꯃꯦꯜ ꯁꯤꯆꯨꯋꯦꯁꯟꯗ ꯂꯥꯛꯑꯦ ꯍꯥꯏꯕꯗꯣ ꯍꯥꯏꯅꯅꯕ ꯍꯣꯠꯅꯕꯒꯤ ꯃꯥꯒꯤ ꯑꯦꯖꯦꯟꯗꯥ ꯑꯃ ꯒꯚꯔꯟꯃꯦꯟꯠꯀꯤ ꯌꯥꯎꯔꯤꯕ꯫ ꯑꯗꯨꯒ ꯅꯦꯁꯅꯦꯜ ꯃꯦꯗꯤꯌꯥ ꯃꯌꯥꯝ ꯑꯃꯁꯨ ꯀꯃꯥꯏꯅ ꯇꯧꯒꯦꯗ, ꯍꯧꯖꯤꯛꯇꯤ ꯑꯗꯨꯝ ꯁꯤꯒꯤ ꯂꯥꯏꯟꯁꯤꯗ ꯃꯣꯏꯅ ꯅꯣꯔꯃꯦꯜ ꯁꯤ ꯂꯥꯛꯑꯕꯒꯤ ꯐꯤꯕꯝꯗ ꯂꯣꯏꯅꯃꯛ ꯑꯌꯥꯝꯕ ꯔꯤꯄꯣꯔꯠ ꯇꯧꯅꯕ ꯏꯅꯕꯅꯤꯅ, ꯑꯗꯨꯒꯤ ꯀꯩꯅꯣꯗꯨꯗ ꯑꯗꯨꯝ ꯔꯤꯄꯣꯔꯠ ꯇꯧꯈꯤꯗꯣꯏꯅꯦꯕ꯫ ꯑꯗꯨꯅ ꯃꯌꯥꯝꯗꯨꯗꯗꯤ ꯉꯁꯥꯏꯒꯤ ꯑꯦꯛꯆꯨꯋꯦꯂꯤꯗꯤ ꯒ꯭ꯔꯥꯎꯟꯗꯗꯤ ꯑꯩꯈꯣꯏꯁꯦ, ꯑꯩꯈꯣꯏꯅ ꯂꯩꯔꯤꯕ ꯃꯐꯝ IDPs ꯃꯌꯥꯝ ꯑꯃ ꯍꯧꯖꯤꯛ ꯆꯔꯥ ꯅꯣꯡꯒꯟꯅꯔꯤꯕ, IDPsꯗ ꯅꯠꯇꯅ ꯃꯤꯌꯥꯝ ꯑꯇꯩꯁꯨ ꯍꯧꯖꯤꯛꯁꯦ ꯆꯔꯥ ꯅꯣꯡꯈꯟꯅꯕ, ꯆꯥꯅꯤꯡꯉꯥꯏ ꯁꯨꯅꯤꯡꯉꯥꯏ, ꯆꯥꯅꯤꯡꯉꯥꯏ ꯂꯩꯇꯕ, ꯁꯨꯐꯝ ꯅꯣꯝꯐꯝ ꯈꯪꯗꯕꯒꯤ ꯐꯤꯕꯝ ꯑꯃ ꯂꯩꯔꯤꯉꯩꯁꯤꯗ, ꯑꯁꯤꯒꯨꯝꯕꯁꯦ ꯄ꯭ꯔꯥꯏꯌꯣꯔꯤꯇꯤꯗꯨꯒꯤ ꯋꯥꯐꯝꯅꯤ ꯍꯥꯏꯇꯥꯔꯦ, ꯀꯔꯟꯁꯦ꯫ ꯍꯧꯖꯤꯛ ꯁꯉꯥꯏ ꯐꯦꯁꯇꯤꯚꯦꯜ ꯍꯥꯟꯅ ꯇꯧꯕꯅ ꯐꯕ꯭ꯔꯥ, ꯅꯠꯇ꯭ꯔꯒ ꯁꯉꯥꯏ ꯐꯦꯁꯇꯤꯚꯦꯜꯁꯦ ꯏꯔꯥꯡꯅ ꯃꯔꯝ ꯑꯣꯏꯔꯀꯥꯟꯗ ꯃꯃꯥꯡ ꯆꯍꯤꯁꯨ ꯇꯧꯈꯤꯗꯦ, ꯇꯧꯗ꯭ꯔꯤꯉꯩ ꯃꯔꯛꯁꯤꯗ ꯍꯥꯟꯅ ꯁꯦꯇꯜ ꯇꯧꯗ꯭ꯔꯤꯕ ꯏꯔꯥꯡꯁꯤꯒꯤ ꯂꯩꯔꯤꯕ ꯑꯩꯈꯣꯏ ꯆꯠꯄ ꯌꯥꯗ꯭ꯔꯤꯕ ꯃꯌꯥꯝꯁꯤ ꯆꯠꯍꯜꯂꯕ, IDPs ꯃꯌꯥꯝꯒꯤ ꯔꯤꯍꯦꯕꯤꯂꯤꯇꯦꯁꯟ ꯑꯃꯗꯤ ꯃꯥꯒꯤ ꯀꯝꯄꯦꯟꯁꯦꯁꯟꯒꯤ, ꯔꯦꯁꯇꯤꯇ꯭ꯌꯨꯁꯟꯒꯤ ꯀꯔꯤꯒꯤ ꯃꯌꯥꯝꯁꯨ ꯇꯧꯔꯕ ꯃꯇꯨꯡꯗ, ꯁꯉꯥꯏ ꯐꯦꯁꯇꯤꯚꯦꯜꯗꯨ ꯇꯞꯅ ꯅꯦ ꯇꯥꯅ ꯃꯇꯨꯡꯗ ꯇꯧꯕꯗꯨꯅ ꯐꯕ꯭ꯔꯥ ꯍꯥꯏꯕꯁꯦ, ꯁꯤ ꯏꯆꯝ ꯆꯝꯕ ꯂꯩꯕꯥꯛ ꯃꯤꯌꯥꯝꯒꯤ ꯈꯟꯕ, ꯋꯦꯜꯐꯤꯌꯔꯒꯤ ꯈꯟꯕ, ꯄꯤꯄꯜꯁꯀꯤ ꯋꯦꯜꯐꯤꯌꯔꯒꯤ ꯈꯟꯕ, ꯋꯦꯜꯐꯤꯌꯔ ꯒꯚꯔꯟꯃꯦꯟꯠ, ꯏꯟꯗꯤꯌꯥꯗ ꯂꯩꯔꯤꯁꯤ ꯋꯦꯜꯐꯤꯌꯔ ꯒꯚꯔꯟꯃꯦꯟꯠ, ꯋꯦꯜꯐꯤꯌꯔ ꯁ꯭ꯇꯦꯠ꯫ ꯑꯗꯨ ꯑꯣꯏꯇꯥꯔꯗꯤ ꯄꯤꯄꯜꯁꯀꯤ ꯋꯦꯜꯐꯤꯌꯔꯒꯤꯗꯃꯛꯇ ꯑꯗꯨꯒꯤ ꯃꯥꯏꯀꯩꯗꯨꯗ ꯒꯚꯔꯟꯃꯦꯟꯠꯅ ꯈꯣꯡ ꯊꯥꯡꯕ ꯆꯨꯝꯒꯅꯤ ꯍꯥꯏꯗꯅ ꯑꯩ ꯑꯗꯨꯃꯥꯏꯅ ꯊꯝꯖꯒꯦ꯫